ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯁꯤ ꯏꯝꯐꯥꯜ ꯃꯣꯔꯦ ꯂꯝꯕꯤꯒꯤ ꯍꯥꯏꯋꯦ ꯉꯥꯛ ꯁꯦꯟꯅꯕ ꯄꯨꯂꯤꯁꯀꯤ ꯇꯤꯝ ꯌꯥꯎꯅ ꯍꯥꯏꯋꯦ ꯄꯦꯇ꯭ꯔꯣꯜ ꯐꯣꯔꯁ ꯒꯥꯔꯤ ꯃꯉꯥ ꯂꯝ ꯊꯥꯈ꯭ꯔꯦ꯫ ꯂꯝ ꯊꯥꯕꯒꯤ ꯊꯧꯔꯝ ꯑꯗꯨ ꯕꯥꯕꯨꯄꯥꯔꯥꯗ ꯂꯩꯕ ꯆꯤꯐ ꯃꯤꯅꯤꯁꯇꯔꯒꯤ ꯁꯦꯀ꯭ꯔꯦꯇꯔꯤꯌꯦꯠ ꯃꯃꯥꯡꯗꯒꯤ ꯂꯝ ꯊꯥꯈꯤ꯫ ꯂꯝ ꯊꯥꯕꯒꯤ ꯊꯧꯔꯝ ꯑꯗꯨꯗ ꯆꯤꯐ ꯁꯦꯀ꯭ꯔꯦꯇꯔꯤ ꯔꯥꯖꯦꯁ ꯀꯨꯃꯥꯔ, DGP ꯁꯤ ꯗꯣꯡꯒꯦꯜ ꯑꯃꯗꯤ ꯑꯇꯩ ꯑꯣꯐꯤꯁꯤꯌꯦꯜ ꯀꯌꯥꯁꯨ ꯁꯔꯨꯛ ꯌꯥꯈꯤ꯫ ꯉꯁꯤ ꯂꯝ ꯊꯥꯈꯤꯕ ꯒꯥꯔꯤꯁꯤꯡ ꯑꯁꯤ ꯕꯨꯂꯦꯠ ꯄ꯭ꯔꯨꯐ ꯑꯣꯏꯕ ꯑꯃꯗꯤ GPS ꯁꯤꯁꯇꯦꯝꯁꯤꯡ ꯌꯥꯎꯔꯤ꯫ ꯄꯥꯎꯃꯤꯁꯤꯡꯗ ꯋꯥ ꯉꯥꯡꯂꯗꯨꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯃꯃꯥꯡꯗ ꯏꯝꯐꯥꯜ ꯗꯤꯃꯥꯄꯨꯔ ꯂꯝꯕꯤꯗ ꯃꯥꯡꯖꯧꯅꯅ ꯍꯥꯏꯋꯦ ꯄꯦꯇ꯭ꯔꯣꯜ ꯄꯥꯔꯇꯤ ꯊꯝꯈ꯭ꯔꯦ꯫ ꯑꯅꯤꯁꯨꯕ ꯑꯣꯏꯅ ꯏꯝꯐꯥꯜ ꯃꯣꯔꯦꯒꯤ ꯑꯣꯏꯅ ꯉꯁꯤ ꯂꯝ ꯊꯥꯕꯅꯤ꯫ ꯃꯁꯤꯒꯤ ꯃꯇꯨꯡꯗ ꯏꯝꯐꯥꯜ ꯖꯤꯔꯤ ꯂꯝꯕꯤꯒꯤꯁꯨ ꯄꯦꯇ꯭ꯔꯣꯜ ꯄꯥꯔꯇꯤ ꯂꯝ ꯊꯥꯒꯅꯤ꯫ ꯃꯔꯨꯑꯣꯏꯅ ꯅꯦꯁꯅꯦꯜ ꯍꯥꯏꯋꯦꯁꯤꯡꯗ ꯂꯨꯠꯄꯥꯠ ꯆꯠꯊꯔꯛꯄ ꯑꯃꯗꯤ ꯄꯦꯁꯦꯟꯖꯔꯁꯤꯡꯗ ꯑꯄꯟꯕ ꯄꯤꯔꯛꯄꯁꯤꯡ ꯊꯦꯡꯅꯕꯅꯤ ꯍꯥꯏꯈꯤ꯫ ꯍꯥꯏꯋꯦ ꯑꯩꯈꯣꯏꯒꯤ ꯄ꯭ꯔꯣꯇꯦꯛꯁꯟ ꯐꯣꯔꯁꯀꯤ ꯇꯥꯏꯞꯁꯤꯗ ꯄꯦꯇ꯭ꯔꯣꯜ ꯑꯣꯏꯅ ꯇꯧꯅꯅꯕ꯫ ꯑꯗꯣ ꯍꯧꯖꯤꯛ ꯃꯗꯨ ꯑꯃꯨꯛ ꯑꯩꯈꯣꯏ ꯃꯣꯏꯒꯤ ꯔꯤꯖꯜ ꯍꯥꯏꯗꯣꯛꯑ ꯃꯇꯨꯡꯗ ꯖꯨꯟ ꯊꯥꯗ ꯑꯩꯈꯣꯏ ꯔꯤꯖꯜ ꯍꯥꯏꯗꯣꯛꯀꯅꯤ꯫ ꯍꯦꯛ ꯍꯥꯏꯗꯣꯛꯄꯒ ꯍꯥꯏꯔꯤꯕ ꯄꯣꯠꯇꯨ ꯇ꯭ꯔꯦꯅꯤꯡ ꯍꯦꯛ ꯂꯣꯏꯕꯒ ꯁꯤꯗ ꯁꯤꯖꯤꯟꯅꯗꯣꯏꯅꯤ꯫ ꯉꯔꯥꯡ ꯅꯍꯥꯟ ꯑꯍꯥꯟꯕꯗ ꯑꯩꯈꯣꯏ ꯏꯝꯐꯥꯜ ꯗꯤꯃꯥꯄꯨꯔꯒꯤ ꯒꯥꯔꯤ ꯇꯔꯨꯛ ꯂꯣꯟꯆ ꯇꯧꯈ꯭ꯔꯦ꯫ ꯑꯗꯨꯒ ꯉꯁꯤ ꯂꯣꯟꯆ ꯇꯧꯔꯤꯁꯤꯁꯨ ꯑꯅꯗꯔ ꯒꯥꯔꯤ ꯃꯉꯥ꯫ ꯉꯁꯤ ꯂꯣꯟꯆ ꯇꯧꯔꯤꯁꯤꯅ ꯏꯝꯐꯥꯜ ꯃꯣꯔꯦ, ꯏꯝꯐꯥꯜ ꯗꯤꯃꯥꯄꯨꯔ, ꯏꯝꯐꯥꯜ ꯃꯣꯔꯦ꯫ ꯑꯩꯈꯣꯏ ꯍꯧꯖꯤꯛ ꯑꯃꯨꯛ ꯑꯩꯈꯣꯏꯒꯤ ꯅꯦꯛꯁ ꯄ꯭ꯔꯤꯄꯔꯦꯁꯟ ꯏꯝꯐꯥꯜ ꯖꯤꯔꯤꯕꯥꯝ꯫ ꯍꯥꯏꯔꯤꯕ ꯍꯥꯏꯋꯦ ꯑꯍꯨꯝꯁꯤꯗꯩꯗ ꯃꯔꯨꯑꯣꯏꯅ ꯑꯩꯈꯣꯏ ꯍꯥꯏꯋꯦ ꯄꯦꯇ꯭ꯔꯣꯂꯤꯡꯁꯤ ꯇꯧꯅꯅꯕꯒꯤ ꯑꯩꯈꯣꯏ ꯊꯕꯛꯁꯤ ꯂꯧꯈꯠꯄꯅꯤ꯫ ꯃꯁꯤꯒꯤ ꯇꯧꯕ ꯃꯇꯝꯗ ꯑꯩꯈꯣꯏ ꯌꯥꯝꯅ ꯍꯧꯖꯤꯛ ꯏꯐꯦꯛꯇꯤꯚꯂꯤ ꯑꯩꯈꯣꯏ ꯗꯤꯜ ꯇꯧꯕ ꯉꯝꯃꯦ꯫ ꯏꯚꯟ ꯀꯥꯡꯄꯣꯛꯄꯤ ꯑꯦꯔꯤꯌꯥ, ꯑꯗꯒꯤ ꯁꯦꯅꯥꯄꯇꯤ ꯑꯦꯔꯤꯌꯥ, ꯑꯦꯅꯤ ꯖꯒꯥꯗ ꯗ꯭ꯔꯥꯏꯚꯔꯁꯤꯡꯗ ꯑꯋꯥꯕ ꯇꯥꯕ, ꯑꯗꯩ ꯃꯤꯁꯀ꯭ꯔꯦꯟꯁꯤꯡꯅ ꯃꯣꯏꯗ ꯅꯠꯇꯕ ꯐꯠꯇꯕ ꯇꯧꯒꯦ ꯇꯧꯕ ꯃꯇꯝꯗ ꯑꯩꯈꯣꯏ ꯈꯨꯗꯛ ꯈꯨꯗꯛꯇ ꯑꯩꯈꯣꯏ ꯉꯔꯥꯡ ꯅꯍꯥꯟꯗꯁꯨ ꯃꯤ ꯐꯥꯕ, ꯈꯨꯠꯂꯥꯏꯒ ꯀꯣꯟꯅꯅ ꯐꯥꯕ ꯈꯣꯠꯄ ꯇꯧꯔꯀꯥꯟꯗ ꯑꯩꯈꯣꯏ ꯉꯝꯃꯦ꯫